ꯐꯥꯕ ꯂꯣꯏꯔꯦ, ꯄꯨꯈꯠꯂꯒꯦ꯫ ꯑꯗꯣ ꯉꯥꯁꯦ ꯊꯥꯗꯕ ꯅꯠꯇꯦꯕ ꯃꯌꯥꯝ ꯀꯣ, ꯁꯤꯒꯤ ꯂꯧ ꯂꯩꯔꯤꯁꯦ, ꯂꯧꯁꯤꯗꯒꯤ ꯆꯦꯟꯊꯔꯛꯑꯒ ꯀꯣꯝꯁꯦ ꯇꯧꯔ ꯊꯝꯕꯅꯦ꯫ ꯑꯗꯣ ꯏꯁꯤꯡ ꯆꯥꯎꯕꯗꯨ ꯂꯩꯔꯝꯕꯅꯦ꯫ ꯑꯗꯣ ꯉꯥ ꯆꯍꯤ ꯈꯨꯗꯤꯡꯒꯤ ꯑꯗꯨꯝ ꯁꯨꯃꯥꯏꯅ ꯍꯦꯛ ꯍꯦꯛ ꯐꯥꯏꯌꯦ꯫ ꯃꯃꯥꯡꯁꯨ ꯄꯣꯔꯣꯝ ꯌꯥꯝ ꯂꯩꯔꯝꯃꯦ, ꯍꯟꯗꯛꯁꯨ ꯄꯣꯔꯣꯝꯁꯤꯅ ꯉꯥ ꯃꯆꯥꯁꯤꯡ ꯂꯣꯏ ꯆꯥꯊꯣꯛꯑꯒ ꯌꯥꯝ ꯂꯩꯔꯝꯗ꯭ꯔꯦ꯫ ꯉꯥꯁꯦ ꯂꯩ꯫ ꯑꯗꯨꯝ ꯄꯨꯈꯠꯂꯀꯥꯟꯗ ꯑꯃꯨꯛ ꯁꯟꯗꯣꯛꯑꯀꯥꯟꯗ ꯃꯌꯥꯝ ꯌꯦꯡꯍꯜꯂꯛꯀꯦ꯫ ꯌꯥꯔꯦ꯫ ꯃꯌꯥꯝ, ꯉꯁꯤꯗꯤ ꯉꯥ ꯐꯥꯒꯦꯅ ꯂꯧꯕꯨꯛꯇ ꯀꯨꯝꯃꯛꯏꯌꯦ꯫ ꯀꯣꯝ ꯃꯆꯥ ꯑꯃ ꯂꯩ, ꯑꯗꯨ ꯁꯤꯠꯀꯦꯅ ꯍꯧꯖꯤꯛ ꯉꯥ ꯐꯥꯅꯅꯕ ꯌꯥꯝ ꯀꯟꯅ ꯂꯥꯡꯅꯔꯤꯌꯦ꯫ ꯇꯥꯃꯣꯅ ꯊꯥꯎ ꯍꯥꯜꯂꯤꯌꯦ꯫ ꯊꯥꯎꯁꯦ ꯍꯥꯟꯖꯜꯂꯅꯤ, ꯑꯗꯨꯒ ꯏꯁꯤꯡꯁꯦ ꯆꯤꯡꯊꯣꯛꯑꯒ, ꯌꯥꯝ ꯀꯨꯏꯅ, ꯌꯥꯝ ꯌꯥꯝꯅꯗꯤ ꯏꯁꯤꯡ ꯂꯩꯕ ꯅꯠꯇ꯭ꯔꯕꯅꯤꯗ꯫ ꯑꯗꯨ ꯏꯁꯤꯡꯁꯦ ꯆꯤꯡꯊꯣꯛꯑꯒ ꯉꯥ ꯐꯥꯔꯅꯤ ꯃꯌꯥꯝ꯫ ꯉꯁꯤ ꯉꯥ ꯐꯥꯕꯗꯨ ꯌꯦꯡꯃꯤꯟꯅꯁꯦ꯫ ꯉꯥ ꯀꯌꯥꯝ ꯂꯩꯔꯝꯒꯦ ꯑꯗꯨ ꯌꯦꯡꯉꯁꯦ꯫ ꯃꯃꯥꯡ ꯃꯃꯥꯡꯗꯗꯤ ꯌꯥꯝ ꯌꯥꯝ ꯐꯥꯕꯅꯦ꯫ ꯑꯗꯨꯝ ꯉꯁꯤꯁꯨ ꯂꯩꯔꯝꯒꯗꯧꯗꯤ ꯃꯥꯜꯂꯦ꯫ ꯑꯗꯨ ꯃꯌꯥꯝ ꯌꯦꯡꯃꯤꯟꯅꯔꯁꯦ ꯍꯣꯔꯦꯟ꯫ ꯏꯁꯤꯡꯁꯦ ꯆꯤꯡꯕ, ꯁꯤ ꯄꯨꯈ꯭ꯔꯤꯁꯤꯅꯦ ꯐꯥꯗꯣꯏꯁꯦ꯫ ꯀꯣꯝꯁꯦ, ꯀꯩꯅꯣꯁꯦ, ꯀꯣꯝꯁꯦ ꯍꯥꯏꯇꯥꯔꯦ꯫ ꯁꯤꯁꯤꯅꯦ ꯐꯥꯗꯣꯏꯁꯦ꯫ ꯑꯗꯣ ꯍꯣꯔꯦꯟ ꯃꯌꯥꯝ ꯐꯥꯔꯀꯥꯟꯗ ꯌꯦꯡꯁꯦ ꯉꯥ ꯀꯌꯥꯝ ꯂꯩꯒꯦꯁꯦ꯫ ꯑꯗꯣ ꯃꯃꯥꯡ ꯃꯃꯥꯡꯗꯤ ꯑꯗꯨꯝ ꯈꯔ ꯈꯔ ꯂꯩꯕꯅꯦ꯫ ꯑꯗꯣ ꯍꯟꯗꯛꯁꯨ ꯂꯩꯔꯝꯒꯗꯧꯕꯗꯤ ꯃꯥꯜꯂꯦ꯫ ꯑꯗꯨ ꯌꯦꯡꯉꯁꯦ꯫ ꯑꯩꯈꯣꯏ ꯃꯤ ꯈꯔ ꯏꯁꯤꯡꯁꯤꯅ ꯁꯤꯗꯩ ꯆꯤꯡꯊꯣꯛꯑꯦ, ꯑꯗꯨꯒ ꯀꯩꯅꯣꯗ ꯑꯩꯈꯣꯏꯒꯤ ꯑꯁꯣꯝ ꯂꯧꯕꯨꯛꯁꯤꯗ ꯊꯥꯖꯤꯜꯂꯦꯕꯀꯣ꯫ ꯑꯗꯨꯒ ꯍꯥꯟꯅꯗꯤ ꯆꯤꯡꯊꯣꯛꯄꯁꯦ ꯈꯔ ꯉꯟꯅꯕꯨꯗꯤ ꯑꯗꯨꯝ ꯌꯥꯔ ꯄꯣꯠꯅꯤ꯫ ꯑꯗꯨꯗ ꯑꯩꯈꯣꯏꯒꯤ ꯁꯤ ꯀꯩꯅꯣꯁꯦ ꯗꯕꯜ ꯀ꯭ꯔꯣꯞꯄꯤꯡ ꯇꯧꯕ ꯅꯍꯥꯟꯃꯨꯛ ꯂꯧꯕꯨꯛ ꯎꯠꯆꯈꯤꯕꯗꯣ, ꯑꯗꯨ ꯁꯤꯗ ꯏꯁꯤꯡꯁꯦ ꯊꯥꯖꯤꯟꯕꯅꯤꯅ ꯆꯤꯡꯊꯣꯛꯄ ꯌꯥꯗꯦꯕ꯫ ꯍꯧꯖꯤꯛꯇꯤ ꯂꯧꯕꯨꯛꯁꯦ ꯏꯁꯤꯡ ꯂꯩꯇ꯭ꯔꯁꯨ ꯌꯥꯔꯕꯅꯤꯅ ꯆꯤꯡꯊꯣꯛꯑꯦ꯫ ꯑꯗꯨꯒ ꯉꯥꯁꯦ ꯐꯥꯗꯣꯛꯑꯁꯦꯅ ꯉꯁꯤ ꯁꯟꯗꯦ ꯑꯣꯏꯔꯤꯀꯥꯟꯁꯤꯗ ꯉꯥꯁꯦ ꯐꯥꯕ ꯂꯥꯛꯄꯅꯦ꯫ ꯁꯤꯒꯤ ꯀꯣꯝ ꯃꯆꯥꯁꯦ ꯁꯤꯅꯤ ꯁꯤꯠꯇꯣꯏꯁꯦ꯫ ꯑꯗꯣ ꯃꯌꯥꯝ ꯍꯣꯔꯦꯟ ꯉꯥꯁꯦ ꯀꯌꯥꯝ ꯂꯩꯔꯝꯒꯦ ꯑꯗꯨ ꯌꯦꯡꯃꯤꯟꯅꯔꯁꯦ, ꯑꯗꯨꯒ ꯎꯠꯆꯔꯛꯑꯒꯦ꯫ ꯅꯣꯡ ꯑꯃꯨꯛ ꯇꯥꯁꯤꯜꯂꯛꯇꯅ ꯆꯤꯡꯉ ꯊꯝꯃꯝꯃꯦ꯫ ꯑꯗꯨꯒ ꯑꯩꯈꯣꯏꯁꯦ ꯑꯃꯨꯛ ꯀꯥꯔꯛꯑꯦ꯫ ꯍꯣꯔꯦꯟ ꯑꯃꯨꯛ ꯅꯣꯡ ꯍꯥꯡꯉ ꯀꯨꯝꯊꯔꯛꯑꯒꯦ ꯉꯥ ꯐꯥꯅꯕ꯫ ꯅꯣꯡ ꯇꯥꯁꯤꯜꯂꯦ꯫ ꯑꯁ, ꯃꯌꯥꯝ, ꯅꯣꯡꯁꯦ ꯑꯃꯨꯛ ꯀꯟꯅ ꯇꯥꯁꯜꯂꯛꯑꯦ꯫ ꯅꯣꯡ ꯇꯥꯔꯦ, ꯅꯣꯡ ꯂꯣꯏꯕꯒ ꯑꯃꯨꯛ ꯆꯠꯇꯣꯏꯅꯦ꯫ ꯅꯣꯡ ꯑꯃꯨꯛ ꯇꯥꯁꯜꯂꯛꯑꯦ꯫ ꯄꯨꯔꯥ ꯉꯥ ꯐꯥꯒꯦ ꯇꯧꯔꯒ ꯅꯣꯡ ꯀꯟꯅ ꯑꯃꯨꯛ ꯇꯥꯁꯜꯂꯛꯑꯦ, ꯃꯌꯥꯝ꯫ ꯅꯣꯡꯁꯨ ꯍꯥꯡꯈ꯭ꯔꯦ, ꯃꯌꯥꯝ꯫ ꯁꯤꯒꯤ ꯐꯤꯕꯝꯁꯤꯗ ꯂꯩꯔꯝꯃꯦ, ꯀꯪꯉꯝꯃꯦ꯫ ꯉꯥ ꯐꯥꯕ ꯌꯥꯒꯗꯣꯔꯦ, ꯃꯌꯥꯝ꯫ ꯉꯥ ꯐꯥꯕꯒꯤꯗ ꯑꯃꯨꯛ ꯎꯠꯂꯛꯀꯦ, ꯑꯃꯨꯛ ꯌꯦꯡꯃꯤꯟꯅꯁꯤꯀꯣ, ꯃꯌꯥꯝ꯫ ꯑꯣ, ꯑꯁ, ꯅꯪ ꯀꯣꯏꯆꯠ ꯑꯁ, ꯑꯗꯨꯝ ꯅꯦꯠꯁꯟꯒꯅꯨ ꯊꯣꯏꯕ, ꯌꯥꯔꯣꯏ꯫ ꯑꯃꯗꯤ ꯂꯦꯡꯒꯅꯨ꯫ ꯅꯪ ꯀꯣꯏꯆꯦꯜ ꯆꯦꯜꯂ ꯌꯥꯔꯣꯏ꯫ ꯁꯤ ꯂꯦꯡꯉꯔꯣꯏ, ꯀꯣꯏꯆꯦꯜ ꯆꯦꯜꯂꯤꯗꯨꯕꯨ ꯂꯦꯡꯉꯔꯣꯏꯌꯦ꯫ ꯁꯤ ꯐꯨꯟꯖꯜꯂꯛꯀꯅꯨ꯫ ꯁꯤ ꯈꯤꯇꯪꯗꯤ ꯐꯨꯟꯖꯟꯒꯅꯨ꯫ ꯉꯥ ꯃꯆꯥ ꯃꯊꯛ ꯂꯩꯁꯦ ꯐꯥꯒꯦ ꯍꯥꯏꯗꯦ, ꯃꯥꯅ ꯑꯆꯧꯕ ꯇꯥꯟꯅꯩꯁꯦ ꯀꯩꯒꯤꯅꯣ ꯍꯥꯏꯕꯗ? ꯎꯏꯁ, ꯉꯥꯁꯦ ꯌꯦꯡꯉꯨꯅꯦ ꯃꯌꯥꯝ, ꯐꯖꯅ ꯂꯩ ꯂꯩꯔꯝꯃꯦ ꯉꯥꯁꯦ, ꯉꯥ ꯃꯆꯥ ꯃꯌꯥꯝꯁꯦ ꯌꯦꯡꯉꯨ ꯃꯌꯥꯝ꯫ ꯑꯁꯤ ꯌꯦꯡꯉꯨ, ꯉꯥ ꯐꯖꯅ ꯂꯩ ꯂꯩꯔꯝꯃꯦ꯫ ꯁꯣꯝ ꯅꯥꯀꯟꯗ ꯏꯁꯤꯡꯁꯦ ꯀꯪꯁꯤꯜꯂꯛꯄꯁꯤꯗꯀꯣ, ꯉꯥꯁꯤꯡꯁꯦ ꯐꯖꯅ ꯂꯩꯔꯝꯃꯦ꯫ ꯑꯆꯧꯕꯁꯨ ꯁꯣꯝ ꯅꯥꯀꯟꯗ ꯂꯩ, ꯃꯆꯥ ꯃꯌꯥꯝꯁꯦ ꯌꯦꯡꯉꯨ ꯃꯌꯥꯝ, ꯉꯥ ꯐꯖꯅ ꯂꯩꯔꯝꯃꯦ꯫ ꯑꯁꯣꯝꯗ ꯂꯥꯡꯕꯗꯨ ꯁꯣꯝꯗ ꯂꯣꯏ ꯂꯩꯔꯕꯖꯥꯠꯅꯤ꯫ ꯏꯁꯤꯡꯗꯣ ꯑꯩ ꯂꯥꯛꯑꯦꯍꯦ꯫ ꯉꯥ ꯃꯄꯤ ꯉꯥ ꯑꯆꯧꯕ ꯉꯥꯛꯇꯅꯤ꯫ ꯁꯤ ꯑꯃ ꯐꯥꯒꯦ, ꯑꯃ ꯐꯥꯒꯦ꯫ ꯑꯩ! ꯁꯤ ꯌꯦꯡꯉꯨ꯫ ꯁꯤ ꯉꯥꯛꯇꯅꯤ꯫ ꯈꯨꯠ ꯅꯥꯝꯃꯅ ꯐꯥꯕ ꯌꯥꯗꯦ꯫ ꯉꯥ ꯉꯥꯏ꯫ ꯉꯥ ꯉꯥꯏ꯫ ꯉꯥ ꯐꯥꯕ ꯂꯣꯏꯁꯤꯜꯂꯛꯀꯗꯧꯔꯦ ꯃꯌꯥꯝ꯫ ꯁꯤ ꯀꯣꯝꯁꯦ ꯑꯩꯈꯣꯏ ꯉꯥ ꯊꯥꯗꯕ ꯅꯠꯇꯦ, ꯂꯧꯕꯨꯛꯁꯤꯗꯒꯤ ꯇꯧꯔꯒ ꯁꯤꯊꯔꯛꯄ ꯍꯥꯏꯇꯥꯔꯦ꯫ ꯂꯣꯛꯄꯥꯛꯇ ꯊꯝꯕ ꯀꯣꯝꯅꯦꯕ꯫ ꯉꯥ ꯌꯦꯡꯍꯜꯂꯛꯀꯦ꯫ ꯏꯕꯨꯡꯉꯣ, ꯅꯪ ꯅꯈꯣꯡꯗꯨ ꯅꯦꯠꯁꯟꯒꯅꯨ꯫ ꯁꯨꯃꯥꯏꯅ ꯇꯧꯕꯗ ꯃꯅꯨꯡꯗ ꯂꯩ꯫ ꯑꯩ ꯌꯥꯎꯈꯤꯕ ꯉꯁꯥꯏꯗꯣ? ꯍꯣꯏ, ꯌꯥꯎꯕꯅꯦ꯫ ꯉꯥꯛꯇꯅꯤ꯫ ꯉꯥ ꯐꯥꯒꯦ꯫ ꯑꯃ ꯂꯩꯔꯦ꯫ ꯑꯃ ꯐꯥꯔꯦ꯫ ꯁꯤ ꯒ꯭ꯔꯨꯞ ꯑꯃ ꯂꯩꯔꯦ꯫ ꯑꯃꯨꯛ꯫ ꯉꯥꯏꯈꯣ ꯃꯤ꯫ ꯀꯥꯏꯗ ꯍꯥꯞꯇꯣꯏꯅꯣ? ꯍꯥꯞꯐꯝ ꯂꯩꯇꯦꯕ, ꯑꯗꯨꯅ ꯐꯥꯗꯣꯏꯅꯦꯕ꯫ ꯍꯥꯏ, ꯇꯧꯔꯨꯅꯨ꯫ ꯁꯦ꯫ ꯁꯦ, ꯁꯦ ꯂꯩꯔꯦ꯫ ꯑꯆꯧꯕ ꯍꯥꯞꯐꯝ꯫ ꯐꯥꯒꯦ꯫ ꯇꯨ, ꯇꯨꯡꯍꯟꯕꯤ꯫ ꯑꯦ, ꯇꯨꯡꯍꯟꯕꯤ꯫ ꯑꯁ, ꯇꯨꯡꯍꯟꯕꯤ ꯂꯦꯞꯇꯅ ꯂꯩꯍꯦ꯫ ꯍꯣꯏ, ꯍꯣꯏ, ꯈꯔ ꯆꯥꯎꯕ ꯑꯃ ꯐꯥꯒꯦ꯫ ꯇꯨ ꯃꯌꯥꯝ꯫ ꯂꯣꯏ ꯆꯦꯟꯈ꯭ꯔꯕ ꯀꯩꯅꯣꯝ ꯇꯧꯔꯦꯗ꯫ ꯑꯁ, ꯆꯦꯟꯈ꯭ꯔꯦ, ꯆꯦꯟꯈ꯭ꯔꯦ꯫ ꯑꯃꯇꯪꯗꯤ ꯐꯥꯒꯦ꯫ ꯑꯩ꯫ ꯊꯥꯗꯕ ꯉꯥ ꯅꯠꯇꯦꯀꯣ ꯃꯌꯥꯝꯁꯦ꯫ ꯂꯣꯛꯄꯥꯛꯇ ꯂꯩꯕ ꯑꯩꯈꯣꯏꯒꯤ ꯀꯣꯝ ꯁꯨꯝ ꯇꯧꯊꯣꯛꯄꯗꯨꯅꯤ, ꯏꯁꯤꯡ ꯇꯥꯅꯕꯅꯦꯅ꯫ ꯍꯟꯗꯛꯁꯦ ꯏꯁꯤꯡ ꯆꯥꯎꯈꯤꯕ꯫ ꯑꯗ ꯉꯥꯁꯦ ꯆꯪꯉꯒ ꯂꯩꯔꯝꯕꯖꯥꯠꯅꯤ꯫ ꯄꯣꯔꯣꯡ ꯇꯨꯡꯍꯟꯕꯤꯌꯣ꯫ ꯊꯥꯗꯕ ꯉꯥ ꯅꯠꯇꯦ, ꯀꯣꯝ ꯅꯠꯇꯦꯕ, ꯀꯩꯅꯣ ꯅꯠꯇꯦꯕ, ꯐꯥꯝ ꯅꯠꯇꯦꯕ꯫ ꯑꯩꯈꯣꯏꯒꯤ ꯂꯧꯕꯨꯛꯀꯤ ꯅꯥꯀꯟꯗ ꯂꯩꯕ ꯀꯣꯝ ꯍꯥꯏꯇꯥꯔꯦ, ꯇꯧꯊꯣꯛꯑ ꯊꯝꯕ ꯀꯣꯝ ꯑꯗ ꯂꯩꯔꯝꯃꯤ꯫ ꯁꯤ ꯑꯃ ꯆꯥꯝꯗ꯭ꯔꯤ꯫ ꯑꯗꯒꯤ ꯁꯣꯝ ꯅꯥꯀꯟꯗꯁꯨ ꯂꯩ, ꯂꯩ, ꯂꯩ꯫ ꯑꯗꯩ ꯁꯣꯝꯗ ꯈꯟꯀꯠꯂ ꯈꯟꯀꯠꯂꯒ ꯁꯤꯗ ꯍꯥꯞꯆꯤꯟꯕ ꯇꯧꯔꯤꯁꯦ꯫ ꯑꯗ ꯃꯣꯏ ꯀꯥꯡꯒꯨ ꯑꯃ ꯐꯥꯔꯤ ꯑꯥꯗ꯫ ꯉꯥꯆꯤꯛ ꯌꯥꯎꯏꯅꯦ꯫ ꯐꯅꯌꯥꯝꯗꯤ ꯐꯥꯔꯦ ꯉꯥꯁꯦ꯫ ꯀꯣꯝ ꯑꯩꯈꯣꯏꯒꯤ ꯀꯩꯅꯣꯗꯒ, ꯂꯧꯕꯨꯛꯇꯒꯤ ꯇꯧꯔꯒ ꯁꯤꯗ ꯍꯧꯕ ꯀꯣꯝꯅꯦꯕ꯫ ꯀꯩꯅꯣ ꯑꯣꯏꯅ ꯊꯝꯕ ꯍꯥꯏꯇꯥꯔꯦ, ꯀꯣꯝ ꯑꯣꯏꯅ꯫ ꯁꯤ ꯌꯦꯡꯉꯨ, ꯐꯤꯕꯝꯁꯦ ꯌꯦꯡꯉꯨꯅꯦ, ꯁꯤꯗꯩ ꯉꯥꯡꯉꯤꯁꯦ꯫ ꯍꯧꯖꯤꯛ ꯑꯩꯅ ꯍꯥꯏꯗꯣ ꯉꯥꯆꯤꯛ ꯑꯆꯧꯕ ꯑꯃ ꯂꯩꯈꯤꯕꯅꯤꯀꯣ꯫ ꯍꯣꯏ, ꯁꯤꯗ ꯌꯦꯡꯈꯠꯂꯣ꯫ ꯁꯤꯗ ꯌꯦꯡꯈꯠꯂꯣ, ꯌꯦꯡꯒꯦ ꯅꯁꯛꯇꯣ꯫ ꯄꯨꯔꯥ ꯅꯪꯗꯤ ꯏꯔꯣꯏ ꯁꯥꯔꯦ꯫ ꯊꯣꯛꯂꯛꯏꯗꯨꯗꯤ, ꯉꯥ ꯊꯣꯛꯂꯛꯏ꯫ ꯁꯤ ꯑꯩꯗꯤ ꯋꯥꯔꯦꯅ ꯀꯥꯈꯠꯂꯛꯑꯦ꯫ ꯃꯣꯏ ꯐꯥꯔꯤꯕ ꯀꯥꯡꯕꯨꯁꯤꯡꯁꯤ ꯐꯤꯕꯝꯁꯤ ꯎꯠꯂꯛꯀꯦ꯫ ꯁꯥꯁꯨ ꯁꯥꯕ, ꯎꯠꯂꯛꯀꯦ ꯃꯣꯏ ꯐꯥꯔꯤꯕ ꯀꯥꯡꯕꯨꯁꯤꯡꯁꯤ꯫ ꯑꯗꯨ ꯁꯨꯝ ꯂꯥꯛꯑꯣ꯫ ꯇꯣ ꯑꯗꯨꯝ, ꯑꯗꯨ ꯅꯠꯇꯦ, ꯀꯩꯅꯣꯗ, ꯑꯣꯏꯔꯣꯝꯗ, ꯑꯣꯏꯔꯣꯝꯗ, ꯑꯣꯏꯔꯣꯝꯗ꯫ ꯑꯣꯏꯔꯣꯝꯗ, ꯑꯣꯏꯁꯦ ꯀꯔꯝꯕꯅꯣ ꯈꯪꯗ꯭ꯔꯕꯣ ꯅꯪꯕꯣ? ꯆꯠꯂꯣ꯫ ꯃꯃꯥꯡꯗ꯫ ꯈꯤꯇꯪ ꯆꯠꯈꯠꯂꯛꯑꯣ꯫ ꯈꯤꯇꯪ ꯆꯠꯈꯠꯂꯛꯑꯣꯕ꯫ ꯑꯃ, ꯑꯁꯤ ꯐꯥꯔꯝꯃ ꯆꯠ ꯌꯥꯕꯁꯦ ꯆꯨꯝꯅ ꯆꯠꯂ ꯂꯥꯛꯑꯣ ꯑꯗ꯫ ꯑꯗ ꯂꯩ ꯇꯨ, ꯑꯗ ꯂꯩ ꯇꯨ꯫ ꯐꯥꯖꯜꯂꯣ꯫ ꯑꯗꯨ ꯐꯥꯅꯔꯤ꯫ ꯂꯣꯏꯁꯤꯜꯂꯛꯀꯗꯧꯔꯦ, ꯑꯩꯗꯤ ꯉꯝꯗ꯭ꯔꯦꯅ ꯇꯣꯛꯑꯝꯅꯤ꯫ ꯑꯃ ꯂꯩ꯫ ꯄꯨꯔꯥ ꯏꯔꯣꯏ ꯁꯥꯔꯦ꯫ ꯀꯣꯛꯇꯨꯒ, ꯃꯆꯥ, ꯏꯔꯣꯏ ꯃꯆꯥ꯫ ꯀꯣꯛꯇꯨꯒ ꯂꯨꯞꯊꯣꯛꯑꯣ꯫ ꯏꯔꯣꯏ ꯃꯆꯥ ꯑꯣꯏꯔꯗꯤ ꯏꯔꯣꯏꯗꯤ ꯀꯅꯥꯅꯣ? ꯇꯛ ꯂꯥꯎꯅ ꯀꯣꯛꯇꯨꯒ ꯂꯨꯞꯊꯣꯛꯑꯣ, ꯃꯅꯨꯡꯗ ꯆꯪꯉꯒ꯫ ꯐꯖꯅꯕ꯫ ꯁꯦ, ꯁꯦ, ꯅꯈꯨꯠ ꯊꯥꯡꯒꯠꯂꯣ꯫ ꯍꯥꯏ ꯇꯧꯔꯣ꯫ ꯁꯛꯇꯨꯒ꯫ ꯂꯣꯏꯔꯦ, ꯄꯨꯡꯂꯣꯏ꯫ ꯑꯉꯥꯡꯁꯦ꯫ ꯑꯗꯨꯝꯕꯩ ꯐꯤꯕꯝꯗꯤ ꯀꯥꯏꯔꯝꯃꯅꯤ ꯉꯁꯥꯏ ꯑꯌꯨꯛꯇꯒꯤ꯫ ꯐꯤꯕꯝꯗꯤ ꯀꯥꯏꯔꯝꯃꯅꯤ꯫ ꯂꯣꯏꯈ꯭ꯔꯦ꯫ ꯂꯣꯏꯁꯜꯂꯛꯑꯦ ꯃꯌꯥꯝ ꯉꯥ ꯐꯥꯕ꯫ ꯍꯣꯔꯦꯟ ꯉꯥ ꯆꯥꯝꯃꯀꯥꯟꯗ ꯑꯃꯨꯛ ꯐꯖꯅ ꯎꯠꯂꯛꯀꯦ꯫ ꯋꯥꯏ꯫ ꯑꯩꯗꯤ ꯌꯥꯝꯗꯤ ꯌꯥꯎꯗ꯭ꯔꯦ꯫ ꯋꯥꯏꯑꯦꯅ ꯈꯔ ꯐꯥꯔꯝꯃꯦ, ꯑꯗꯨꯒ ꯌꯥꯝ ꯌꯥꯎꯗ꯭ꯔꯦ꯫ ꯁꯥꯒ ꯁꯥꯕꯅꯦ꯫ ꯐꯖꯅ ꯁꯥꯏ꯫ ꯏꯔꯣꯏꯅꯦ, ꯏꯔꯣꯏ ꯏꯔꯨꯖꯔꯦ ꯍꯧꯖꯤꯛ, ꯏꯔꯣꯏ꯫ ꯅꯃꯥꯏ ꯑꯣꯟꯈꯠꯂꯣ, ꯅꯃꯥꯏ ꯑꯣꯟꯈꯠꯂꯣ꯫ ꯀꯩꯅꯣ? ꯏꯔꯣꯏꯅꯤ꯫ ꯏꯔꯣꯏ ꯑꯃ ꯍꯧꯖꯤꯛ꯫ ꯌꯥꯝ ꯆꯤꯡꯁꯤꯜꯂꯨꯅꯨ꯫ ꯅꯈꯨꯠꯇꯣ ꯃꯣꯠꯂꯤ, ꯀꯥꯏꯗ ꯇꯩꯁꯜꯂꯨꯏꯅꯣ ꯁꯤ ꯑꯃꯨꯛ? ꯁꯤ ꯉꯥꯁꯤꯅ ꯑꯃꯨꯛ꯫ ꯉꯥ ꯎꯕ꯭ꯔꯥ ꯌꯦꯡꯉꯨ꯫ ꯀꯥꯁꯤ! ꯑꯃꯨꯛ ꯃꯨꯊꯠꯂꯣ꯫ ꯑꯁꯤ, ꯁꯤꯁꯦ ꯁꯣꯝ ꯅꯥꯀꯟꯗꯅ ꯑꯆꯧꯕ ꯍꯥꯞꯄꯤ꯫ ꯁꯨꯃꯥꯏꯅ ꯂꯩ꯫ ꯉꯥ ꯃꯆꯥꯅꯤ ꯃꯌꯥꯝ, ꯌꯥꯝꯗ꯭ꯔꯥ? ꯁꯤꯅ ꯉꯥ ꯃꯆꯥ꯫ ꯉꯁꯥꯏ ꯋꯥꯏ ꯇꯧꯕꯗꯗꯤ ꯄꯨꯡꯉꯧ ꯉꯧꯔ ꯄꯨꯡꯇꯥꯎ ꯇꯥꯎ ꯂꯩꯔꯝꯃꯤꯅꯦ, ꯄꯨꯈꯠꯂꯛꯑꯦ꯫ ꯁꯣꯝ ꯅꯥꯀꯟꯗꯁꯨ ꯈꯔ ꯐꯥꯔꯤ, ꯑꯗꯨꯒ ꯄꯨꯂꯞ ꯄꯨꯟꯁꯤꯜꯂꯒ ꯍꯣꯔꯦꯟ ꯑꯗꯨꯝ ꯌꯥꯝꯃꯅꯤ꯫ ꯐꯖꯅ ꯐꯥꯔꯦ꯫ ꯀꯩꯅꯣꯒ, ꯎꯀꯥꯕꯤꯁꯨ ꯌꯥꯎꯔꯦ, ꯑꯗꯒꯤ ꯐꯕꯧ ꯉꯥ, ꯑꯗꯒꯤ ꯀꯔꯤ, ꯁꯤ ꯀꯔꯤ, ꯉꯥꯄꯦꯝꯃ, ꯉꯥꯄꯦꯝꯃꯁꯨ ꯌꯥꯎꯔꯦ꯫ ꯀꯣꯝꯗꯒꯤ ꯉꯁꯤ ꯅꯣꯡꯃꯒꯤ ꯁꯟꯗꯦꯒꯤ ꯌꯥꯔꯦ꯫ ꯉꯥ ꯑꯆꯧꯕꯁꯦ ꯇꯥꯈ꯭ꯔꯦ, ꯑꯃ ꯇꯥꯈ꯭ꯔꯦ꯫ ꯇꯥꯈ꯭ꯔꯦ꯫ ꯉꯥ ꯑꯆꯧꯕ ꯎꯍꯜꯂꯛꯀꯦ ꯃꯌꯥꯝ꯫ ꯉꯥ ꯑꯆꯧꯕ, ꯉꯁꯤꯒꯤ ꯉꯥ ꯑꯆꯧꯕ ꯐꯥꯕꯁꯤꯡꯁꯤꯗ ꯉꯥ ꯑꯆꯧꯕ ꯎꯠꯂꯛꯀꯦ꯫ ꯌꯥꯔꯦ, ꯑꯆꯧꯕꯅ ꯁꯜꯂꯦ꯫ ꯄꯣꯔꯣꯡ ꯑꯌꯥꯝꯕ ꯂꯩꯔꯝꯃꯦ꯫ ꯑꯗꯩ ꯄꯣꯔꯣꯡꯁꯤꯅ ꯂꯣꯏ ꯆꯥꯈꯤ꯫ ꯉꯥ ꯃꯆꯥꯁꯤꯡ ꯂꯣꯏ ꯆꯥꯊꯣꯛꯈ꯭ꯔꯦ꯫ ꯄꯣꯔꯣꯝꯅ ꯑꯌꯥꯝꯕ ꯂꯩꯔꯝꯃꯦ꯫ ꯑꯗꯨꯅ ꯄꯣꯔꯣꯝ ꯉꯥꯛꯇꯅꯤ꯫ ꯄꯣꯔꯣꯝꯅ ꯁꯤꯅ ꯉꯥ ꯃꯆꯥ꯫ ꯍꯣꯔꯦꯟ ꯑꯃꯨꯛ ꯐꯖꯅ ꯎꯠꯂꯛꯀꯦ ꯁꯟꯇꯣꯛꯑꯀꯥꯟꯗ꯫ ꯉꯁꯤꯒꯤ ꯉꯥ ꯐꯥꯕ ꯂꯣꯏꯁꯤꯟꯈ꯭ꯔꯦ꯫ ꯍꯣꯔꯦꯟ ꯉꯥꯁꯦ ꯄꯨꯈꯠꯂꯒꯦ꯫ ꯑꯗꯨ ꯉꯥꯁꯦ ꯑꯆꯧꯕꯅꯦ, ꯑꯗꯒꯤ ꯃꯆꯥ ꯁꯣꯝꯗ ꯂꯩꯔꯦ꯫ ꯑꯗꯨꯒ ꯅꯝꯃꯦ ꯌꯥꯔꯦ꯫ ꯅꯝꯕ ꯍꯧ꯫ ꯁꯤꯅ ꯉꯥ ꯑꯆꯧꯕꯁꯤꯡꯅꯤ꯫ ꯉꯥ ꯑꯆꯧꯕ꯫ ꯁꯦ, ꯇꯨ, ꯄꯣꯔꯣꯝ꯫ ꯑꯥꯗ ꯂꯣꯏ ꯂꯩꯍꯧꯔꯤꯗ꯫ ꯃꯣꯏ ꯀꯥꯡꯕꯨ ꯑꯃ ꯇꯧꯍꯧꯔꯤ꯫ ꯄꯣꯔꯣꯝ ꯈꯟꯇꯣꯛꯈꯤꯒꯦ꯫ ꯄꯣꯔꯣꯝꯁꯤꯡꯁꯦ ꯌꯥꯝ ꯆꯣꯡꯉꯦꯕ꯫ ꯑꯗꯨꯅ ꯄꯣꯔꯣꯝꯁꯦ ꯍꯥꯟꯅ ꯈꯟꯇꯣꯛꯀꯦ꯫ ꯑꯗꯨꯒ ꯀꯩꯅꯣ ꯇꯧꯅꯕ꯫ ꯄꯣꯔꯣꯝ ꯁꯤꯒꯨꯝꯕ ꯌꯥꯝ ꯂꯩꯔꯝꯃꯦ꯫ ꯑꯆꯧꯕ ꯑꯃ ꯂꯩꯔꯦ꯫ ꯑꯆꯧꯕ ꯑꯃ, ꯑꯆꯧꯕ ꯑꯃ, ꯑꯆꯧꯕ ꯑꯃ꯫ ꯁꯤꯅ ꯇꯨꯡꯍꯟꯕꯤ꯫ ꯉꯥꯁꯤ ꯎꯕ꯭ꯔꯣ? ꯁꯤꯉꯩ ꯂꯩꯔꯝꯃꯤꯅꯦ ꯇꯨꯡꯍꯟꯕꯤꯁꯦ꯫ ꯊꯥꯗꯕ ꯅꯠꯇꯕꯤꯗ ꯁꯤꯉꯩ ꯂꯩꯔꯝꯃꯦ꯫ ꯑꯁꯤꯔꯣ? ꯁꯤꯗꯤ ꯀꯥꯎ ꯍꯥꯏꯁꯦ꯫ ꯑꯁꯤ ꯀꯥꯎ ꯊꯣꯛꯂꯛ ꯀꯥꯎꯔꯛꯀꯅꯤꯀꯣ꯫ ꯀꯌꯥꯃꯨꯛ ꯁꯤ? ꯄꯣꯔꯣꯝ ꯂꯩꯔꯦ꯫ ꯄꯣꯔꯣꯝ ꯁꯤꯉꯩ ꯂꯩꯔꯝꯃꯦ꯫ ꯑꯗꯒꯤ ꯁꯤꯅ ꯇꯨꯡꯍꯟꯕꯤ, ꯑꯗꯒꯤ ꯔꯧꯒ ꯂꯩꯔꯦ꯫ ꯑꯗꯩ ꯁꯤꯅ ꯁꯣꯝꯕ ꯎꯗ ꯁꯣꯝꯗꯁꯨ ꯃꯀꯛ ꯑꯍꯨꯝ ꯃꯔꯤ ꯇꯥꯔꯤꯌꯦ꯫ ꯎꯠꯁꯦ ꯍꯥꯟꯅ ꯆꯥꯝꯊꯣꯛꯑꯝꯈꯤꯒꯦ꯫ ꯁꯣꯝꯕ ꯎ, ꯑꯁ, ꯃꯈꯥꯗ ꯂꯣꯏ ꯇꯥꯔꯤꯗꯣ ꯎ꯫ ꯃꯈꯥ ꯉꯝꯗꯗꯅ꯫ ꯋꯥꯎ꯫ ꯂꯨꯏꯍꯦ꯫ ꯌꯥꯝ ꯂꯨꯕꯅꯦ꯫ ꯃꯌꯥꯏ ꯑꯣꯏꯔꯗꯤ ꯌꯥꯝ ꯂꯨꯕꯅꯦ꯫ ꯂꯨꯏ꯫ ꯑꯩ ꯐꯪꯗꯦ꯫ ꯏ ꯐꯪꯉꯣꯏ ꯍꯥꯏꯁꯤꯅꯦ ꯑꯩꯅ꯫ ꯐꯪꯉꯣꯏ, ꯐꯪꯗꯕꯅꯦ꯫ ꯏꯁꯤꯡꯗꯤ ꯌꯥꯝ ꯂꯩꯇꯕ ꯃꯥꯟꯕ꯫ ꯌꯥꯝ ꯀꯨꯞꯅ ꯀꯣꯊꯣꯛꯈ꯭ꯔꯕꯅꯦ꯫ ꯃꯌꯥꯝ ꯉꯥ ꯐꯥꯕ ꯂꯣꯏꯁꯤꯟꯈ꯭ꯔꯦ, ꯌꯨꯝꯗ ꯍꯟꯅꯅꯕ ꯇꯧꯔꯦ꯫ ꯑꯗꯣ ꯌꯥꯝ ꯁꯥꯡꯅꯗꯤ ꯅꯝꯕ ꯉꯝꯖꯗ꯭ꯔꯦ ꯃꯌꯥꯝ꯫ ꯂꯣꯏꯔꯦ ꯃꯌꯥꯝ, ꯌꯨꯝꯗ ꯍꯜꯂꯛꯑꯦ꯫ ꯉꯥ ꯐꯥꯕ ꯂꯣꯏꯔꯦ ꯉꯁꯤꯒꯤ꯫ ꯂꯣꯏꯈ꯭ꯔꯦ꯫ ꯂꯣꯏꯁꯤꯟꯈ꯭ꯔꯦ ꯃꯌꯥꯝ꯫ ꯁꯦ, ꯁꯦ, ꯇꯨꯡꯗ ꯂꯩꯕ ꯅꯝꯃꯛꯀꯦ꯫ ꯍꯦꯛ ꯂꯩꯔꯦ, ꯑꯩꯈꯣꯏ ꯃꯌꯥꯝ ꯀꯥꯔꯦ꯫ ꯑꯩꯈꯣꯏ ꯏꯇꯩꯃ ꯂꯩꯔꯦ, ꯑꯩꯈꯣꯏ ꯇꯥꯃꯣ ꯂꯩꯔꯦ꯫ ꯉꯥ ꯐꯥꯕ ꯂꯣꯏꯔꯦ꯫ ꯉꯥ ꯐꯥ ꯂꯣꯏꯔꯦ꯫ ꯀꯥꯈꯠꯂꯦ꯫ ꯌꯨꯝꯗ ꯀꯥꯔꯦ꯫ ꯌꯨꯝꯗ ꯀꯥꯔꯦ, ꯌꯨꯝꯗ꯫ ꯌꯨꯝ ꯀꯥꯕꯒꯤ ꯁꯤꯟꯅꯤ꯫ ꯌꯥꯝ ꯋꯥꯔꯒ ꯂꯥꯛꯄ ꯃꯥꯜꯂꯦ ꯍꯥꯏꯕ꯫ ꯑꯩꯔꯣ? ꯑꯩꯗꯤ ꯏꯋꯥ ꯋꯥꯏꯅꯦ ꯀꯩꯅꯣ ꯃꯌꯥꯝꯁꯦ꯫ ꯂꯣꯏꯁꯤꯜꯂꯒꯦ ꯃꯌꯥꯝ꯫ ꯀꯣꯝ ꯁꯤꯠꯇꯣꯛꯑꯦ ꯉꯥ ꯌꯥꯝ ꯌꯥꯝ꯫